ꯏꯌꯥꯝꯕꯁꯤꯡꯅ ꯑꯣꯛ ꯃꯀꯣꯛ ꯁꯦꯝꯕꯅꯤ ꯀꯦꯖꯤ 5.5ꯃꯨꯛ ꯇꯥꯔꯦ ꯏꯌꯥꯝꯕ ꯑꯃꯒꯤ ꯐꯥꯔꯝꯗꯅꯤ ꯑꯩꯅ ꯂꯥꯛꯏꯁꯦ ꯏꯌꯥꯝꯕ ꯅꯣꯡꯃꯪꯈꯥꯒꯤ ꯃꯌꯥꯡꯂꯥꯡꯖꯤꯡꯗꯒꯤ ꯈꯔ ꯆꯪꯉꯒ ꯂꯩꯕ ꯖꯒꯥ ꯑꯃꯗꯅꯤ ꯍꯩ ꯄꯥꯝꯕꯤ ꯂꯣꯏꯅꯃꯛ ꯁꯨꯅ ꯊꯥꯏ ꯃꯄꯥꯟ ꯁꯥꯕ ꯂꯣꯏꯅꯃꯛ ꯍꯧꯋꯤ ꯇꯨ ꯑꯋꯥꯊꯕꯤ ꯑꯋꯥꯊꯕꯤ ꯉꯥꯛꯇꯅꯤ ꯑꯣꯛ ꯃꯀꯣꯛ ꯊꯣꯡꯕꯅꯤ ꯀꯦꯖꯤ 5.5ꯃꯨꯛ ꯇꯥꯔꯦ ꯐꯖꯔꯦ ꯃꯆꯨꯗꯤ ꯃꯩ ꯇꯥꯔꯦ ꯃꯅꯤꯡꯗꯤ ꯕꯪ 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 ꯀꯥꯔꯦ ꯉꯁꯤ ꯗꯦꯠ 31 ꯃꯥꯔꯆ 2024ꯅꯤ ꯃꯆꯨꯁꯨ ꯃꯅꯤꯄꯨꯔꯒꯤꯅꯤꯀꯣ ꯍꯥꯎꯇꯦ ꯍꯥꯎꯇꯦ ꯂꯥꯏꯕ ꯊꯦꯡꯅꯥꯏ ꯊꯛꯇꯕ ꯍꯥꯎꯇꯦ ꯍꯥꯏꯖꯤꯟꯅꯩꯅꯦ ꯇꯪꯉꯤ ꯌꯥꯝ ꯍꯥꯎꯏ ꯁꯤꯅꯤ